ꯃꯌꯥꯝ ꯑꯩ ꯃꯥꯔꯇꯤꯅꯥ ꯃꯌꯥꯡꯂꯝꯕꯝ ꯉꯁꯤꯗꯤ ꯀꯪꯂꯩꯆꯥꯁꯤꯡꯗ ꯌꯥꯝꯅ ꯀꯥꯟꯅꯒꯗꯕ ꯄꯥꯎꯖꯦꯜ ꯑꯃꯇꯪ ꯄꯤꯖꯒꯦ ꯃꯗꯨꯗꯤ ꯔꯤꯝꯁ ꯔꯣꯗꯇ ꯂꯩꯕ ꯕꯕꯤꯅꯥ ꯗꯥꯏꯒꯅꯣꯁꯇꯤꯛꯀꯤ ꯍꯦꯛ ꯃꯥꯌꯣꯛꯅꯕꯗ ꯂꯩꯕ ꯚꯤꯖꯟ ꯋꯥꯔꯛ ꯍꯥꯏꯔꯤꯕ ꯑꯣꯞꯇꯤꯀꯦꯜ ꯑꯁꯤꯅ ꯛ꯭ꯋꯥꯂꯤꯇꯤ ꯂꯩꯔꯕ ꯑꯅꯣꯛꯀꯤ ꯐ꯭ꯔꯦꯝ ꯑꯃꯗꯤ ꯂꯦꯟꯁ ꯂꯣꯏꯅꯅ ꯑꯦꯛꯁꯄꯤꯔꯤꯌꯦꯟꯁ ꯂꯩꯔꯕ ꯑꯣꯞꯇꯣꯃꯦꯇ꯭ꯔꯤꯁ ꯑꯃꯅ ꯃꯤꯠ ꯌꯦꯡꯕ ꯌꯥꯎꯅ ꯄꯨꯂꯞꯇ ꯁꯨꯞꯅꯇꯒꯤ ꯂꯨꯄꯥ 1,000 ꯈꯛꯇ ꯂꯧꯖꯒꯅꯤ ꯈꯨꯗꯣꯡꯆꯥꯕ ꯑꯁꯤꯕꯨ ꯄꯥꯝꯕꯤꯕ ꯀꯪꯂꯩꯆꯥꯁꯤꯡꯅ ꯑꯩꯈꯣꯏꯅ ꯄꯤꯖꯔꯤꯕ ꯀꯣꯟꯇꯦꯛ ꯅꯝꯕꯔ ꯗ ꯄꯥꯎ ꯐꯥꯎꯕꯤꯔꯛꯎ 오자 마이바부 레비더브로 그나노 네모 아이니 오자 그럼데 야이파레 오자 아이세 까리 하이가दम ꯈꯪꯗ꯭ꯔꯦꯗ ꯇꯧꯔꯨꯕ ꯊꯕꯛ ꯈꯨꯗꯤꯡꯃꯛꯇꯅꯦ ꯃꯥꯏ ꯑꯃ ꯏꯆꯨꯝ ꯆꯨꯝꯗꯦ ꯑꯋꯥꯐꯝꯗ ꯑꯗꯨꯝ ꯇꯥꯗꯨꯅ ꯂꯩꯔꯤ ꯑꯗꯨꯅ ꯑꯣꯖꯥꯅ ꯊꯧ ꯑꯝꯇ ꯇꯧꯕꯤꯗ꯭ꯔꯒꯗꯤ ꯍꯣꯏ ꯅꯪ ꯑꯣꯖꯥ ꯂꯩꯔꯤꯁꯤꯗꯤ ꯅꯪ ꯑꯣꯖꯥꯅꯅꯦ ꯁꯤꯜꯂꯒꯦ ꯅꯪ ꯑꯋꯥꯐꯝꯗ ꯇꯥꯔꯤꯗꯣ ꯑꯗꯨꯁꯨ ꯅꯪ ꯑꯣꯖꯥꯅꯅꯦ ꯊꯧꯁꯤꯃ ꯇꯧꯔꯒ ꯅꯪ ꯑꯣꯖꯥꯅ ꯂꯣꯏꯅꯃꯛ ꯐꯅꯕ ꯁꯤꯜꯂꯒꯦꯀꯣ ꯑꯣꯖꯥꯅ ꯑꯃꯨꯛꯇ ꯊꯧ ꯑꯃꯨꯛꯇ ꯇꯧꯕꯤꯗ꯭ꯔꯗꯤ ꯍꯣꯏ ꯑꯗꯨꯗꯤ ꯅꯪ ꯉꯥꯏꯍꯥꯛꯇꯪ ꯂꯩꯔꯝꯃꯨꯀꯣ ꯐꯅꯤ ꯑꯣꯖꯥ ꯑꯩ ꯐꯛ ꯅꯨꯡ ꯀꯩꯀꯥ ꯄꯣꯠ ꯆꯩ ꯂꯧꯊꯣꯛꯈꯤꯒꯦꯀꯣ Bemo ngasiसे nangga chap manaba thok togdaba amasu leibneba nangi laibu yam pharabani magi mai polamdo madu hane da puthораga nangi hane ta hawradabani ne ꯑꯣ ꯐꯔꯦꯅꯦ ꯑꯣꯖꯥ ꯑꯗꯨꯗꯤ adudi nang oja polam jing lokthogige nang leiramuko Bemo 오자 adudi thok tawna tawrusidana 아니 오자 phamro Bemo phamu 아니 오자 Bemo 오자 이베머기 밍두부 아이기 민두브로 레이마 하이브니 오자 레이마 저는 레이마 원하다리 마이 숨지에 소문 때문에 마이 주말로 Nó phì Bác em mà thấu tôi rồi Ý thôi I love you Ấy nè Lại cái có Ngon luôn kìa Ấy ngon đi ngon nè Không ai ngon vậy Không tin nữa Ấy ngon gì Ai dùng đi ơi ta quên thầu đồ như tôi ít đây mà ra ít là ở gì đi ai thầu nó đồ thế à ai thầu ai thầu nó đồ thế à 다 굴고 아, 나랑 구름들이 파래 하이 컴바
ꯀꯔꯤ ꯂꯧꯗꯣꯏꯁꯦ ꯇꯥꯈꯣꯏꯕꯨ ꯑꯁ ꯉꯝꯗ꯭ꯔꯦ ꯇꯥꯈꯣꯏ ꯅꯅꯥꯎꯁꯨ ꯊꯧꯅ ꯇꯧꯕꯤꯌꯨ ꯍꯥꯏꯒꯦ ꯇꯧꯕꯅꯦꯕ ꯇꯥꯈꯣꯏꯕꯨ ꯑꯩ ꯇꯥꯈꯣꯏꯕꯨ ꯅꯅꯥꯎꯒꯤꯁꯨ ꯊꯧ ꯑꯝꯇ ꯇꯧꯕꯤꯗ ꯌꯥꯗ꯭ꯔꯦ 이젠주 더욱더 위험이라 ꯀꯔꯤ ꯊꯧꯅꯣ ꯅꯪꯒꯤ ꯇꯧꯗꯣꯏꯁꯦ ꯍꯥ ꯌꯨ ꯊꯛꯄꯒꯤ ꯊꯧꯔꯣ 따고문 하라고 같아 요 탁발이다 할래 따고문 요 탁발이다 되면 따고문 안 하고 더우게 너들네 시안 정말 더우네 나라고 용어로 하거든 공부한다 그랬다 이게 니 샤본기 상을 그랬dum 누비펑에 통항동묘야드네 망원으로 뚱 더울래 와해봐 ꯇꯧꯅꯤꯌꯦ ꯅꯪꯗꯤ ꯇꯧꯅꯤꯌꯦ 따고문 아스 뚱버지네 깡지 깡지 이거 따고문 아주 깡직더네 뭐 더움도 더위요 따고문 뭐 ꯇꯧꯒꯦ ꯅꯪꯒꯤ ꯊꯧꯗꯣ ꯑꯩ ꯇꯧꯒꯦ ꯀꯩꯅꯣ ꯍꯥꯏꯁꯤꯕꯨ ꯑꯣꯖꯥ ꯃꯥꯏꯕ ꯃꯥꯅ ꯍꯥꯏꯔꯤꯕ ꯀꯥꯡ ꯆꯤꯛꯇꯅꯕꯒꯤ ꯊꯧꯁꯤꯕꯨ ꯂꯩꯕ꯭ꯔꯣ ꯑꯣꯖꯥ ꯑꯦ ꯏꯕꯦꯝꯃ ꯅꯪ ꯑꯣꯖꯥꯗꯗꯤ ꯂꯣꯏꯅ ꯂꯩ ꯑꯩ ꯂꯣꯏ ꯇꯧꯒꯦ ꯇꯧꯕꯨ ꯄꯩꯁꯥꯗꯨꯕꯨ ꯈꯔ ꯆꯪꯒꯅꯤ ꯍꯥꯏꯕꯒꯤ ꯋꯥꯅꯤꯀꯣ ꯁꯦꯜꯒꯤ ꯋꯥꯗꯤ 실리와디 까임 칼로는 더우르당 더위요 ꯍꯣꯏ ꯑꯗꯨ ꯐꯔꯦ ꯑꯗꯨꯗꯤ ꯑꯩ ꯉꯁꯤ ꯅꯣꯏꯅꯤꯗ ꯊꯧꯁꯦ ꯃꯔꯝꯗ ꯇꯥꯛꯑꯒꯦꯀꯣ ꯊꯧꯁꯦ ꯅꯈꯣꯏ ꯑꯅꯤꯅ ꯅꯌꯨꯝꯗ ꯅꯁꯥꯅ ꯇꯧꯖꯒꯗꯕ ꯊꯧꯅꯤ ꯀꯣ ꯑꯗꯣ ꯉꯁꯤ ꯑꯩ ꯊꯧꯁꯦ ꯅꯣꯏ ꯑꯅꯤꯗ ꯇꯥꯛꯑꯒꯦꯀꯣ ꯁꯦ ꯇꯨꯝꯃꯝꯗꯥꯏꯗ ꯀꯣ ꯃꯨꯟꯅ ꯇꯥꯔꯣꯀꯣ ꯁꯦ ꯇꯨꯝꯃꯝꯗꯥꯏꯗ ꯈꯨꯕꯥꯛꯁꯦ 3ꯂꯛ ꯈꯨꯗꯣꯛꯑꯣ ꯑꯗꯨꯒꯅꯦ 굿 나잇 고질라 수 어인 3ꯂꯛ 하요